ꯂꯣꯏꯔꯦ꯫ ꯒꯨꯗ ꯏꯚꯤꯅꯤꯡ ꯃꯌꯥꯝ꯫ ꯃꯌꯥꯝ, ꯑꯩꯁꯦ ꯌꯥꯎꯁꯪꯒꯤꯁꯨ ꯈꯤꯇꯪ ꯊꯦꯡꯅ ꯊꯦꯡꯅ ꯇꯨꯝꯕ, ꯑꯍꯤꯡꯒ ꯂꯦꯛꯄ ꯈꯣꯠꯄ ꯇꯧꯕꯅꯤꯅ ꯍꯥꯏꯇꯥꯔꯦ꯫ ꯌꯥꯎꯁꯪ ꯃꯐꯝ ꯑꯩꯈꯣꯏꯒꯤ ꯀ꯭ꯂꯕ ꯀꯩꯀꯩꯗꯣ ꯁꯥꯗꯕꯅ ꯃꯔꯝ ꯑꯣꯏꯔꯒ, ꯃꯐꯝꯗꯨꯗ ꯑꯩꯈꯣꯏꯒꯤ ꯁꯥꯔꯤꯕ ꯃꯐꯝꯗꯨꯗ ꯁꯨꯝ ꯇꯦꯝꯄꯔꯔꯤꯒꯤ ꯑꯣꯏꯅ ꯁꯥꯔꯒ ꯑꯍꯤꯡ ꯂꯦꯛꯄ ꯈꯣꯠꯄꯁꯦ ꯇꯧꯋꯦ꯫ ꯑꯗꯨꯗꯨꯅ ꯆꯦꯟꯊꯣꯛ ꯆꯦꯟꯁꯤꯟ ꯇꯧꯕ ꯈꯣꯠꯄꯗ ꯃꯇꯝ ꯆꯥꯅ ꯇꯨꯝꯗꯕꯅꯁꯨ ꯃꯔꯝ ꯑꯣꯏꯔꯒ ꯌꯥꯍꯧꯁꯨ ꯈꯔ ꯊꯦꯡꯉꯦ, ꯋꯥꯔꯕꯅꯤꯅ꯫ ꯑꯗꯒꯤ ꯊꯥꯕꯜ ꯀꯩꯀꯩ ꯆꯠꯄ ꯈꯣꯠꯄ, ꯏꯃꯥꯟꯅꯕꯁꯤꯡꯅ ꯊꯥꯕꯜ ꯆꯠꯁꯦꯅ ꯑꯗꯨꯃꯥꯏꯅ ꯇꯧꯕꯗꯁꯨ ꯍꯧꯒꯠꯄꯗꯁꯨ ꯈꯔ ꯊꯦꯡꯕ꯫ ꯑꯗꯨꯅ ꯃꯔꯝ ꯑꯣꯏꯔꯒ ꯋꯥꯛꯀꯤꯡꯁꯦ ꯅꯣꯡ ꯅꯤꯅꯤ ꯂꯦꯞꯆꯔꯨꯔꯦ꯫ ꯑꯗꯨꯕꯨ ꯍꯌꯦꯡꯗꯒꯤꯗꯤ ꯋꯥꯛꯀꯤꯡꯁꯦ ꯍꯧꯖꯔꯒꯦ꯫ ꯑꯗꯣ ꯃꯇꯝ ꯈꯔ ꯂꯦꯞꯄꯨꯔꯁꯨ ꯍꯥꯏꯇꯥꯔꯦ, ꯑꯩ ꯁꯥꯖꯦꯜ ꯇꯧꯕꯁꯤꯗꯤ ꯂꯦꯞꯄ ꯌꯥꯗꯦ ꯍꯥꯏꯗꯅ ꯍꯌꯦꯡꯗꯒꯤ ꯑꯗꯨꯝ ꯍꯧꯖꯔꯒꯦ꯫ ꯑꯗꯣ ꯅꯨꯡꯁꯤꯖꯔꯕ ꯑꯩꯒꯤ ꯐ꯭ꯔꯦꯟ ꯐꯦꯃꯤꯂꯤꯁꯤꯡ, ꯑꯩꯈꯣꯏ ꯍꯌꯦꯡꯗꯒꯤ ꯑꯃꯨꯛ ꯑꯩ ꯑꯌꯨꯛꯇ ꯂꯥꯏꯚ ꯊꯥꯖꯕꯗꯣ ꯍꯧꯖꯔꯛꯑꯒꯦ꯫ ꯃꯌꯥꯝ ꯋꯥꯔꯤ ꯋꯥꯇꯥꯏ ꯁꯨꯝ ꯁꯤꯌꯔ ꯇꯧꯃꯤꯟꯅꯁꯤ, ꯑꯗꯨꯒ ꯑꯩꯈꯣꯏ ꯄꯨꯟꯅ ꯍꯛꯆꯥꯡ ꯐꯅ ꯂꯩꯃꯤꯟꯅꯁꯤ꯫ ꯃꯌꯥꯝꯁꯨ ꯍꯌꯦꯡꯗꯣ ꯂꯥꯏꯚꯇ ꯂꯥꯛꯄꯤꯔꯣ, ꯑꯩꯈꯣꯏ ꯁꯨꯝ ꯄꯨꯟꯅ ꯍꯥꯟꯅꯒꯨꯝꯅ ꯍꯥꯏꯇꯥꯔꯦ, ꯋꯥꯔꯤ ꯋꯥꯇꯥꯏ ꯇꯧꯃꯤꯟꯅꯁꯤ꯫ ꯑꯗꯨꯒꯤ ꯁꯨꯝ ꯑꯩ ꯍꯌꯦꯡꯁꯦ ꯑꯩꯁꯨ ꯂꯥꯏꯚ ꯊꯥꯕ ꯑꯃꯨꯛ ꯍꯧꯖꯔꯒꯦ꯫ ꯑꯗꯨꯅ ꯃꯌꯥꯝꯁꯨ ꯍꯌꯦꯡ ꯉꯟꯅ ꯉꯥꯏꯕꯤꯔꯝꯃꯣ꯫ ꯑꯩ ꯄꯨꯡ 7ꯇꯒꯤ ꯍꯥꯏꯇꯥꯔꯦ, 7ꯇꯒꯤ 7:30 ꯇꯥꯔꯝꯗꯥꯏ ꯁ꯭ꯋꯥꯏꯗ, 7:30 ꯇꯥꯔꯝꯗꯥꯏ ꯑꯗꯨꯋꯥꯏꯒꯤꯗꯨꯗ ꯑꯩ ꯂꯥꯏꯚ ꯊꯥꯕ ꯍꯧꯖꯔꯛꯑꯒꯦ꯫ ꯋꯦꯠꯁꯦ ꯀꯌꯥ ꯂꯩꯔꯤꯅꯣ ꯈꯪꯗ꯭ꯔꯦ꯫ ꯍꯟꯗꯛ ꯅꯣꯡ ꯅꯤꯅꯤ ꯁꯨꯝ ꯆꯦꯟꯗꯕ ꯈꯣꯠꯇꯕ ꯇꯧꯕꯁꯦ, ꯋꯦꯠꯁꯦ ꯍꯦꯛꯇ ꯌꯥꯝꯃꯗ꯭ꯔꯥꯅ ꯍꯦꯛꯇ ꯈꯟꯕꯗꯣ ꯍꯥꯏꯇꯥꯔꯦ꯫ ꯑꯗꯨꯃꯥꯏꯅ ꯍꯦꯛꯇ ꯈꯜꯂꯦ꯫ ꯂꯝꯖꯦꯟ ꯆꯦꯟꯕ ꯈꯣꯠꯄ ꯇꯧꯕꯁꯦ ꯍꯦꯛ ꯇꯧꯔꯨꯗꯕꯗ ꯋꯦꯠꯁꯦ ꯍꯦꯛꯇ ꯌꯥꯝꯃꯝꯃꯗ꯭ꯔꯅ ꯍꯦꯛꯇ ꯈꯟꯕꯗꯣ ꯋꯥꯈꯜꯗ ꯑꯗꯨ ꯍꯦꯛꯇ ꯑꯣꯏ꯫ ꯑꯗꯨꯕꯨ ꯃꯌꯥꯝ ꯇꯧꯃꯤꯟꯅꯔꯁꯦ ꯍꯌꯦꯡ꯫ ꯃꯌꯥꯝꯁꯨ ꯉꯟꯅ ꯍꯧꯒꯠꯄꯤꯔꯝꯃꯣ, ꯁꯥꯖꯦꯜ ꯄꯨꯟꯅ ꯇꯧꯃꯤꯟꯅꯔꯁꯦ, ꯑꯩꯈꯣꯏ ꯄꯨꯟꯅ ꯍꯛꯆꯥꯡ ꯐꯅ ꯂꯩꯃꯤꯟꯅꯁꯦ꯫ ꯑꯗꯨꯗꯤ ꯍꯌꯦꯡ ꯂꯥꯏꯚ ꯁꯨꯡꯁꯣꯏ ꯁꯣꯏꯗꯅ ꯂꯥꯛꯄꯤꯌꯨꯀꯣ ꯃꯌꯥꯝ꯫ ꯑꯗꯨꯒ ꯁꯨꯝ ꯃꯌꯥꯝꯗ ꯄꯥꯎꯖꯦꯜ ꯄꯤꯖꯒꯦ ꯍꯥꯏꯗꯅ ꯇꯧꯖꯕꯅꯤ꯫ Thank you. ꯃꯃꯥꯏ ꯃꯅꯨꯡꯗ꯫ Thank you ꯃꯌꯥꯝ, ꯂꯣꯏꯁꯤꯟꯖꯔꯒꯦ꯫